ꯏꯀꯥꯏ ꯂꯣꯠꯆꯔꯤ꯫ ꯑꯩꯅ ꯍꯥꯏꯕ, ꯌꯨꯝꯒꯤ ꯊꯕꯛ ꯁꯨꯕꯕꯨ ꯀꯔꯤ ꯏꯀꯥꯏꯒꯦ ꯍꯥꯏꯅ꯫ ꯃꯌꯥꯝ, ꯑꯩꯒꯤ ꯆꯦꯅꯦꯜꯗ ꯑꯃꯨꯛ ꯍꯟꯅ ꯇꯔꯥꯝꯅ ꯑꯣꯛꯆꯔꯤ, ꯂꯣꯏꯅ ꯈꯨꯔꯨꯝꯖꯔꯤ꯫ ꯉꯁꯤꯗꯤ ꯂꯣꯏꯔꯦ, ꯁꯛꯁꯦ ꯐꯖꯕꯗ ꯂꯣꯏꯔꯦ ꯑꯌꯨꯛꯇꯒꯤ꯫ ꯉꯁꯤꯁꯦ ꯃꯤꯁꯨ ꯑꯝꯇ ꯂꯩꯇꯦ ꯑꯩꯈꯣꯏ ꯌꯨꯝꯗꯀꯣ꯫ ꯑꯩꯈꯣꯏ ꯅꯦꯝꯕꯣꯛꯁꯨ ꯂꯧꯕꯨꯛꯇ ꯂꯧ ꯂꯤꯡꯕ, ꯑꯗꯨꯒ ꯑꯗꯨꯒꯤꯗ ꯆꯦꯟꯅ ꯂꯩꯔꯦ꯫ ꯏꯀꯨꯕꯣꯛꯁꯨ ꯃꯁꯥ ꯅꯨꯡꯉꯥꯏꯇꯦꯕ꯫ ꯑꯗ ꯏꯆꯦꯃꯟꯁꯨ ꯆꯠꯈ꯭ꯔꯦ, ꯑꯉꯥꯡꯉꯩꯗꯤ ꯁ꯭ꯀꯨꯜ ꯆꯠꯂꯤꯀꯣ꯫ ꯑꯉꯥꯡꯉꯩꯗꯤ ꯑꯗꯨꯝ ꯁ꯭ꯀꯨꯜ ꯆꯠꯂꯤ ꯅꯨꯡꯇꯤꯒꯤ, ꯑꯗꯨꯅ ꯂꯩꯇꯦꯕ꯫ ꯂꯟꯆ ꯇꯥꯏꯝꯁꯦ ꯑꯩꯉꯣꯟꯗ ꯌꯥꯝ ꯃꯤ ꯂꯩꯖꯗꯕꯗꯣ ꯑꯣꯏꯌꯦꯕꯀꯣ, ꯃꯤ ꯌꯥꯝ ꯂꯩꯔꯒꯁꯨ꯫ ꯑꯗꯣ ꯑꯗꯨꯅ ꯑꯌꯨꯛꯇꯒꯤ ꯚꯤꯗꯤꯑꯣ ꯀꯩꯝꯇ ꯂꯧꯕ ꯅꯪꯍꯧꯗ꯭ꯔꯦ, ꯅꯪꯅꯕ ꯅꯪꯅꯕ ꯑꯗꯨꯝ ꯆꯠꯄꯗꯀꯣ꯫ ꯑꯗꯨꯅ ꯉꯁꯤꯒꯤ ꯚꯤꯗꯤꯑꯣꯁꯦ ꯂꯟꯆꯇꯒꯤ ꯍꯧꯔꯦ꯫ ꯑꯗꯣ ꯉꯁꯤꯒꯤ ꯂꯟꯆꯁꯤꯗꯤ ꯌꯥꯝ ꯁꯥꯏꯌꯦ ꯉꯁꯤꯁꯦ, ꯑꯗꯨꯅ ꯅꯨꯡꯁꯥ ꯐꯖꯅ ꯁꯥꯏ꯫ ꯑꯗꯨꯅ ꯀꯩꯅꯣ ꯇꯧꯔꯦ, ꯍꯋꯥꯏ ꯑꯁꯥꯡꯕꯤ ꯑꯃ ꯐꯨꯠꯂꯦ, ꯑꯗꯨꯒ ꯑꯃꯦꯠꯄꯤ ꯑꯃ ꯃꯦꯠꯂꯅꯤ ꯆꯝꯅ, ꯑꯗꯨꯒ ꯂꯣꯏꯁꯤꯟꯗꯣꯏꯅꯦ꯫ ꯑꯗꯣ ꯌꯦꯡꯉꯨꯔꯁꯤ ꯃꯌꯥꯝ ꯑꯩꯒꯤ ꯂꯟꯆꯁꯦ꯫ ꯑꯩ ꯚꯤꯗꯤꯑꯣꯁꯦ ꯐꯣꯟꯁꯦ ꯉꯁꯤ ꯌꯥꯗꯕꯁꯤꯅ ꯀꯣꯛꯀ ꯁꯥꯏ ꯉꯁꯤ꯫ ꯑꯁꯧꯕꯤ ꯑꯣꯏꯅ ꯐꯨꯠꯂꯦꯀꯣ꯫ ꯍꯋꯥꯏ ꯑꯁꯥꯡꯕꯤ ꯑꯣꯏꯅ ꯐꯨꯠꯆꯜꯂꯦ, ꯊꯥꯡꯖꯤꯡ ꯈꯔ ꯊꯥꯛꯑꯒ ꯁꯨꯃꯥꯏꯅ ꯆꯝꯅ ꯇꯧꯁꯜꯂꯦ꯫ ꯑꯥꯂꯨ ꯑꯃ ꯃꯦꯠꯂꯅꯤꯀꯣ, ꯑꯃꯦꯠꯄ ꯃꯦꯠꯂꯅꯤ, ꯑꯥꯂꯨ ꯑꯃ꯫ ꯌꯦꯡꯉꯨꯅꯦ, ꯉꯁꯤ ꯅꯨꯡꯁꯥ ꯈꯨꯁꯥꯁꯦ ꯐꯖꯅ ꯁꯥꯏꯌꯦ꯫ ꯚ꯭ꯌꯨꯁꯦ ꯌꯦꯡꯉꯨ, ꯅꯨꯡꯁꯥꯁꯦ ꯃꯊꯛꯇ ꯑꯇꯤꯌꯥꯗ ꯐꯖꯅ ꯁꯥꯕꯅꯤ ꯉꯁꯤꯁꯦ꯫ ꯏꯃꯥ, ꯁꯥꯕꯅ ꯁꯤꯐꯥꯎꯗ ꯎꯄꯥꯝꯕꯤ ꯈꯔꯒꯤ ꯀꯩꯅꯣ ꯈꯔ ꯐꯪꯉꯤ꯫ ꯃꯁꯦꯛꯁꯦ, ꯃꯁꯦꯛ ꯃꯉꯥꯜꯁꯦ ꯐꯖꯅ ꯄꯤꯗ꯭ꯔꯥ ꯉꯁꯤꯁꯦ? ꯐꯤꯁꯨ ꯐꯖꯅ ꯁꯨꯍꯧꯔꯦ ꯉꯁꯤꯗꯤ꯫ ꯃꯤꯁꯨ ꯂꯩꯇꯕꯀꯣ, ꯑꯗꯨꯅ ꯑꯉꯥꯡꯁꯤꯁꯨ ꯉꯁꯤꯗꯤ ꯇꯨꯝꯈ꯭ꯔꯦ, ꯐꯖꯅ ꯇꯨꯝꯈ꯭ꯔꯦ ꯑꯌꯨꯛꯇꯒꯤ꯫ ꯑꯗꯨꯒ ꯑꯩꯉꯣꯟꯗ ꯊꯕꯛ ꯁꯨꯕꯒꯤ ꯇꯥꯏꯃꯤꯡꯗꯣ ꯃꯥꯁꯨ ꯌꯥꯝ ꯐꯖꯅ ꯄꯤꯔꯦ꯫ ꯐꯤꯁꯨ ꯁꯨꯍꯧꯔꯦ ꯃꯥꯁꯦ, ꯃꯥꯒꯤ ꯐꯤꯁꯨ, ꯑꯗꯩ ꯑꯍꯟꯕ ꯐꯤꯔꯣꯟ ꯈꯔ ꯂꯩꯌꯦ, ꯅꯍꯥꯟ ꯑꯉꯥꯡꯁꯤꯡ ꯁꯦꯠꯅ ꯆꯥꯔꯨꯕꯒꯤ, ꯑꯗꯨꯁꯨ ꯂꯣꯏꯅ ꯁꯨꯍꯧꯔꯦ꯫ ꯑꯗꯣ ꯑꯩꯈꯣꯏ ꯅꯦꯝꯕꯣꯛ ꯐꯤ ꯀꯛꯏꯌꯦ, ꯉꯔꯥꯡ ꯐꯤ ꯂꯩꯔꯛꯑꯦꯕꯀꯣ, ꯌꯨꯝꯗ ꯇꯨꯅꯕ ꯐꯤꯗꯣ, ꯌꯨꯝꯗ ꯂꯤꯠꯅꯕ ꯐꯤꯗꯣ ꯇꯨꯒꯦ ꯇꯧꯕ꯫ ꯑꯗꯨꯗꯣ ꯌꯦꯡꯉꯨꯁꯤ ꯃꯌꯥꯝ꯫ ꯁꯤꯗ ꯂꯩꯔꯦ ꯐꯤꯁꯦ꯫ ꯁꯤ ꯃꯆꯨꯁꯦ ꯐꯖꯕ꯭ꯔꯥ? ꯁꯤ ꯃꯆꯨꯁꯤꯅꯦ ꯉꯔꯥꯡ ꯂꯩꯔꯛꯄꯗꯣ꯫ ꯑꯗ ꯌꯨꯝꯗ ꯂꯤꯠꯅꯕ, ꯌꯨꯝꯗ ꯁꯥꯕꯁꯤꯗ ꯍꯧꯖꯤꯛ ꯁꯤꯁꯦ ꯑꯣꯏꯅ ꯂꯤꯠꯅꯕꯒꯦꯅ ꯇꯧꯕ꯫ ꯑꯆꯧꯕ ꯁꯥꯏꯖꯇ ꯅꯠꯇ꯭ꯔꯣ? ꯑꯃꯈꯛꯇꯪ, ꯁꯥꯏꯖ ꯑꯃꯈꯛꯇꯪꯗ ꯇꯨꯏꯔꯥ? ꯃꯈꯥꯗ ꯊꯥꯔ ꯑꯗꯨꯝ ꯀꯛꯑꯦ꯫ ꯂꯣꯏꯁꯤꯟꯅꯕ ꯇꯧꯔꯨꯈꯤꯒꯦ꯫ ꯆꯥꯛꯇꯤ ꯂꯣꯏꯅ ꯂꯩꯔꯦꯕꯀꯣ, ꯑꯗꯨꯒ ꯑꯃꯦꯠꯄ ꯃꯦꯠꯇ꯭ꯔꯤ, ꯑꯃꯦꯠꯄ ꯃꯦꯠꯇ꯭ꯔꯤ, ꯑꯗꯩꯗꯤ ꯆꯥꯛꯀꯁꯦ ꯇꯣꯛꯅꯁꯨ ꯄꯤꯖꯕ ꯃꯊꯧ ꯇꯥꯏꯅꯀꯣ꯫ ꯑꯗꯨꯅ ꯆꯥꯛ ꯆꯥꯕ ꯈꯣꯠꯄ ꯑꯁꯤꯗꯤ ꯚꯤꯗꯤꯑꯣꯗ ꯍꯥꯞꯄꯔꯣꯏꯒꯦ꯫ ꯑꯩꯈꯣꯏ ꯏꯀꯨꯕꯣꯛꯇꯣ ꯃꯁꯥ ꯈꯔ ꯅꯨꯡꯉꯥꯏꯇꯦꯕꯀꯣ꯫ ꯁꯥꯎꯕꯁꯨ ꯀꯩꯝꯇ ꯀꯦꯅꯤꯡꯕꯒ ꯄꯣꯛꯇ꯭ꯔꯦ, ꯑꯗꯨꯅ ꯀꯩꯝꯇ ꯀꯦꯗ꯭ꯔꯦꯁꯦ꯫ ꯑꯩꯒꯤ ꯑꯣꯔꯤꯖꯤꯅꯦꯜ ꯁꯛꯁꯦ ꯊꯤꯗ꯭ꯔꯥ? ꯊꯤꯕꯅꯦ ꯑꯩꯁꯦ꯫ ꯑꯥꯂꯨꯁꯦ ꯑꯃ ꯀꯪꯅ ꯃꯦꯠꯂꯦꯀꯣ꯫ ꯑꯥꯂꯨꯁꯦ ꯑꯃ ꯀꯪꯅ ꯃꯦꯠꯂꯦ, ꯑꯗꯨꯒ ꯍꯥꯎꯁ ꯎꯞꯄꯤ ꯑꯃ ꯐꯨꯠꯂꯦ꯫ ꯁꯨꯃꯥꯏꯅ ꯁꯨꯝ ꯂꯣꯏꯁꯜꯂꯅꯤ꯫ ꯉꯁꯤ ꯂꯧ ꯂꯤꯡꯕ ꯃꯤꯁꯨ ꯌꯥꯎꯔꯦꯕꯀꯣ, ꯃꯤ ꯌꯥꯝꯃꯦꯕ꯫ ꯑꯗꯨꯅ ꯁꯣꯔꯠꯀꯠꯇ ꯂꯣꯏꯁꯜꯂꯦ, ꯌꯥꯝ ꯇꯦꯟꯅ ꯋꯥꯗꯕꯤꯗ꯫ ꯑꯉꯥꯡꯁꯤꯒ ꯏꯆꯥꯁꯤꯒ ꯄꯤꯖꯔꯝꯃꯦꯕꯀꯣ꯫ ꯅꯨꯡꯁꯥꯁꯦ ꯀꯟꯅ ꯁꯥꯔꯝꯃꯤ, ꯑꯗꯨꯒ ꯍꯧꯖꯤꯛ ꯑꯃꯨꯛ ꯅꯣꯡ ꯂꯥꯛꯑꯦꯕ꯫ ꯅꯣꯡ ꯂꯥꯛꯑꯦ, ꯑꯗꯨꯅ ꯉꯁꯥꯏ ꯐꯧꯔꯝꯕ ꯐꯤꯔꯣꯟꯁꯤꯡꯗꯣ ꯂꯧꯁꯜꯂꯨꯔꯒꯦ ꯍꯥꯏꯅ ꯇꯧꯔꯤꯅꯦ꯫ ꯃꯣꯏ ꯄꯤꯖꯔꯝꯃꯦ, ꯑꯩ ꯆꯥꯛ ꯆꯥꯗ꯭ꯔꯤ꯫ ꯑꯩꯗꯤ ꯐꯤ ꯂꯧꯁꯟꯕ ꯅꯣꯡ ꯇꯥꯊꯔꯛꯇꯧꯔꯦ꯫ ꯅꯣꯡꯁꯦ ꯌꯥꯝ ꯀꯟꯅ ꯂꯥꯛꯄꯗꯤ ꯅꯠꯇꯦ, ꯍꯥꯏꯗꯤ ꯅꯣꯡ ꯂꯥꯛꯄꯒꯤ ꯏꯔꯥꯡꯗꯣ ꯑꯣꯏꯌꯦꯕ꯫ ꯑꯩ ꯆꯥꯛ ꯆꯥꯕ ꯐꯝꯈ꯭ꯔꯀꯥꯟꯗ ꯅꯣꯡ ꯆꯨꯊꯔꯛꯑꯅꯦꯕ꯫ ꯑꯗꯨꯅ ꯐꯤꯁꯦ ꯍꯥꯟꯅ ꯂꯧꯁꯜꯂꯝꯃꯒ ꯅꯣꯡꯗꯣ ꯆꯨꯔꯛꯑꯁꯨ ꯌꯥꯔꯦꯅ꯫ ꯑꯗꯨꯒꯤ ꯆꯥꯛ ꯆꯥꯗ꯭ꯔꯤ ꯑꯩ꯫ ꯐꯤꯁꯦ ꯂꯧꯁꯜꯂꯝꯃꯒ ꯆꯥꯒꯦꯅ ꯇꯧꯔꯤꯅꯦ꯫ ꯁꯤ ꯑꯩꯈꯣꯏꯁꯦ ꯄꯥꯟ ꯊꯥꯕꯗꯁꯨ ꯂꯩꯔꯦ꯫ ꯃꯐꯝꯁꯦ ꯆꯟꯗꯗꯅ ꯀꯥꯏ ꯀꯥꯏꯗ ꯄꯪꯐꯧꯗ ꯐꯧꯖꯜꯂꯝꯃꯕꯅꯦ꯫ ꯁꯤꯗ ꯂꯩ ꯑꯇꯤꯌꯥꯁꯦ ꯐꯖꯔꯦ꯫ ꯋꯥꯎ, ꯈꯨꯐꯖꯁꯦ ꯌꯦꯡꯉꯨꯅꯦ ꯑꯇꯤꯌꯥꯁꯦ꯫ ꯋꯥꯎ, ꯑꯇꯤꯌꯥꯁꯦ ꯈꯨꯐꯖ ꯑꯃꯅꯤ ꯌꯦꯡꯉꯨꯅꯦ꯫ ꯁꯤꯗ ꯂꯩꯔꯦ ꯑꯩ ꯐꯤꯁꯦ ꯑꯉꯥꯡꯒꯤ ꯁꯦꯠ ꯑꯃꯈꯛ ꯌꯥꯎꯔꯦ, ꯑꯗꯨꯒ ꯑꯉꯥꯡꯒꯤ ꯅꯤꯡꯊꯥ, ꯑꯉꯥꯡꯒꯤ ꯐꯨꯔꯤꯠ ꯑꯍꯟꯕ, ꯐꯤ ꯑꯍꯟꯕ, ꯏꯆꯥꯅꯨꯄꯥ ꯅꯍꯥꯟ ꯁꯦꯠꯂꯨꯏꯅꯦ ꯑꯗꯩ ꯈꯨꯗꯩꯁꯦ꯫ ꯑꯁꯦ ꯈꯔ ꯂꯧꯁꯜꯂꯅꯤ꯫ ꯑꯗꯨ ꯁꯣꯝꯗ ꯕꯦꯔꯥꯔꯣꯝꯗꯁꯨ ꯈꯔ ꯐꯧꯔꯦ, ꯃꯐꯝꯁꯦ ꯆꯟꯗꯗꯅ꯫ ꯐꯤꯁꯦ ꯌꯥꯝꯃꯦꯕ꯫ ꯁꯤ ꯂꯧꯁꯜꯂꯅꯤ ꯍꯧꯖꯤꯛ꯫ ꯑꯗꯨꯒ ꯑꯩ ꯆꯥꯛ ꯆꯥꯔꯨꯗꯣꯏꯅꯦ꯫ ꯇꯨ, ꯁꯤ ꯃꯌꯥꯝꯁꯦ ꯁꯨꯔꯤꯅꯦ ꯉꯁꯥꯏ꯫ ꯑꯗꯨꯒ ꯅꯨꯡꯁꯥ ꯁꯥꯔꯝꯃꯤꯗꯨꯒ ꯍꯧꯖꯤꯛꯇꯤ ꯃꯝꯁꯤꯟꯈ꯭ꯔꯦ꯫ ꯅꯨꯡꯁꯥ ꯁꯥꯔꯝꯃꯤꯗꯨꯒ ꯍꯧꯖꯤꯛ ꯅꯣꯡ ꯂꯥꯛꯑꯦ꯫ ꯍꯧꯖꯤꯛ ꯅꯨꯡꯊꯤꯜ ꯃꯇꯝꯁꯦ ꯏꯪꯗꯣꯔꯤ, ꯅꯣꯡ ꯇꯥꯔꯗꯤ ꯐꯅꯤ꯫ ꯂꯧ ꯂꯤꯡꯕ ꯃꯤꯁꯨ ꯃꯔꯤꯅꯦꯕ꯫ ꯐꯦꯃꯤꯂꯤ ꯑꯃ ꯂꯤꯡꯉꯦ, ꯃꯃꯥ ꯃꯆꯥ ꯃꯣꯏ ꯃꯌꯥꯝ ꯑꯃ ꯇꯧꯅ ꯂꯤꯡꯉꯤꯅꯦꯕ ꯂꯧꯗꯣ꯫ ꯑꯗꯨꯁꯨ ꯄꯤꯖꯕ ꯂꯣꯏꯈ꯭ꯔꯦ꯫ ꯃꯤꯁꯦ ꯄꯤꯖ ꯄꯤꯊꯛ ꯂꯩꯕꯁꯤꯗꯤꯀꯣ, ꯄꯤꯖꯊꯣꯛꯈ꯭ꯔꯒ ꯋꯥꯏ ꯁꯪꯉꯤ꯫ ꯖꯍꯥ ꯇꯨꯡꯗꯗꯤ ꯑꯇꯩ ꯊꯕꯛꯁꯤꯡꯗꯣ ꯇꯧꯕꯅ ꯋꯥꯏ ꯁꯪꯉꯦꯕ꯫ ꯑꯩꯈꯣꯏ ꯂꯧ ꯂꯤꯡꯉꯤꯗꯣ ꯌꯦꯡꯒꯦꯔꯥ? ꯉꯔꯥꯡꯗꯩ ꯂꯤꯡꯉꯛꯏꯅꯦ ꯌꯦꯡꯉꯨꯅꯦ, ꯐꯩꯗꯣꯝ ꯑꯃꯈꯛꯇꯤ ꯂꯣꯏꯔꯦ꯫ ꯑꯗꯨꯒ ꯑꯃꯈꯛ ꯂꯣꯏꯗ꯭ꯔꯤ, ꯑꯆꯧꯕ ꯑꯃ ꯋꯥꯠꯂꯤ꯫ ꯇꯨ, ꯇꯨ꯫ ꯑꯗꯩꯁꯦ ꯐꯩꯗꯣꯝ ꯑꯃꯗꯤ ꯂꯣꯏꯔꯦ꯫ ꯑꯃꯗꯤ ꯈꯨꯗꯥꯞ ꯌꯦꯜꯂꯤ ꯇꯨ꯫ ꯑꯗꯨꯒ ꯇꯨ ꯁꯤ ꯃꯄꯥꯛꯁꯤꯃ ꯋꯥꯠꯂꯤꯗ꯫ ꯂꯣꯏ ꯂꯤꯡꯉꯛꯇꯣꯏꯅꯤ꯫ ꯂꯧꯕꯨꯛ ꯆꯧꯕꯗ ꯀꯤꯔꯦ ꯍꯧꯖꯤꯛꯀꯥꯟꯁꯦ ꯅꯨꯡꯁꯥ ꯁꯥꯕꯁꯤꯗ꯫ ꯋꯥꯔꯝꯒꯅꯤ ꯐꯖꯅ꯫ ꯂꯧꯕꯨꯛꯇ ꯆꯧꯁꯤ꯫ ꯅꯅꯥꯎꯕꯁꯦ ꯅꯤꯡꯉꯥꯏ ꯇꯧ ꯂꯩꯔꯦ, ꯉꯥꯏꯍꯥꯛꯇꯪ ꯍꯤꯞꯀꯦꯅ ꯇꯧꯕ꯫ ꯅꯣꯡ ꯆꯠꯈ꯭ꯔꯦ, ꯍꯥꯡꯈ꯭ꯔꯦ, ꯐꯔꯦ ꯍꯧꯖꯤꯛꯀꯥꯟ꯫ ꯂꯧꯕꯨꯛꯇ ꯑꯩꯈꯣꯏ ꯅꯥꯅꯨꯅꯦ, ꯏꯅꯦꯝꯕꯣꯛꯅꯦ ꯃꯣꯏ ꯀꯨꯝꯊꯈ꯭ꯔꯦ, ꯂꯧ ꯂꯤꯡꯕ ꯏꯆꯦꯝꯍꯟꯗꯤ ꯂꯩꯇꯦ꯫ ꯌꯦꯡꯉꯨꯁꯤ꯫ ꯑꯗꯨꯒ ꯂꯧ ꯂꯤꯡꯉꯨꯒꯦ ꯇꯧꯔꯤꯅꯦ꯫ ꯏꯅꯦꯝꯕꯣꯛ ꯂꯧ ꯂꯤꯡꯉꯤ, ꯈꯔ ꯌꯥꯎꯕꯤꯔꯨꯒꯦ꯫ ꯃꯌꯥꯡꯅ ꯂꯤꯡꯉꯝꯕꯗꯣ ꯐꯩꯗꯣꯝ ꯑꯃ ꯂꯤꯡꯉ ꯆꯠꯈ꯭ꯔꯦ꯫ ꯐꯩꯗꯣꯝ ꯑꯃ ꯂꯤꯡꯉ ꯆꯠꯈ꯭ꯔꯦ, ꯑꯗꯨꯒꯤ ꯌꯥꯎꯔꯨꯒꯦ ꯇꯧꯔꯤꯅꯦ꯫ ꯍꯥꯟꯅꯗꯤ ꯏꯄꯥꯝꯗ ꯂꯧ ꯌꯥꯝ ꯂꯤꯡꯉꯤꯗ꯫ ꯏꯄꯥꯝꯗ ꯍꯥꯟꯅꯗꯤ ꯂꯧ ꯌꯥꯝꯅ ꯂꯤꯡꯉꯤ꯫ ꯑꯩꯈꯣꯏ ꯃꯥ ꯂꯧ ꯂꯤꯡꯉꯦꯕ, ꯑꯗꯨꯒ ꯑꯗꯨꯝ ꯏꯟꯅꯅ ꯏꯟꯅꯅ ꯑꯩꯈꯣꯏꯁꯨ ꯑꯗꯨꯝ ꯂꯤꯡꯉꯛꯏ ꯍꯥꯟꯅꯗꯤ꯫ ꯁꯤꯗ ꯂꯥꯛꯑꯒꯗꯤ ꯂꯤꯡꯗ꯭ꯔꯦꯕ꯫ ꯑꯗꯣ ꯍꯟꯗꯛꯇꯤ ꯂꯧꯁꯦ ꯀꯌꯥ, ꯄꯋꯥ ꯑꯍꯨꯝꯇꯅꯦ ꯑꯩꯈꯣꯏꯁꯦ, ꯌꯥꯝꯗꯦꯗ꯫ ꯑꯗꯣ ꯃꯤꯉꯣꯟꯗ ꯄꯤꯊꯣꯛꯑꯒꯅꯦ, ꯃꯤꯅ ꯂꯤꯡꯕꯁꯦ ꯑꯣꯏꯁꯟꯗ꯭ꯔꯦꯕ꯫ ꯆꯀꯠ ꯆꯀꯠ ꯇꯧꯅ ꯁꯨꯝ ꯂꯩꯕꯤꯗꯣ ꯂꯩꯔꯦꯕ, ꯂꯣꯏꯁꯟꯗꯗꯅ ꯑꯗꯨꯝ ꯅꯍꯥꯟꯗꯩ ꯂꯣꯏꯔꯦ, ꯐꯩꯗꯣꯝ ꯑꯃꯈꯛꯇꯪ ꯂꯤꯡꯉꯤ ꯉꯁꯤꯐꯥꯎꯗ꯫ ꯑꯗꯨꯒꯗꯤ ꯑꯩꯈꯣꯏ ꯅꯦꯕꯣꯛ ꯀꯨꯝꯊꯈ꯭ꯔꯦ ꯂꯤꯡꯒꯅꯦꯅ꯫ ꯑꯗꯨꯒꯗꯤ ꯑꯩꯁꯨ ꯏꯟꯅꯔꯛꯏꯅꯦ, ꯑꯩꯁꯨ ꯀꯨꯝꯊꯔꯨꯒꯦ꯫ ꯂꯤꯡꯕꯒꯤꯗꯤ ꯑꯦꯛꯁꯄꯥꯔꯠꯅꯤꯗ ꯑꯩꯈꯣꯏ, ꯂꯣꯏ ꯍꯩ ꯀꯥꯏ ꯋꯥꯔꯤ꯫ ꯃꯌꯥꯡ ꯆꯠꯈ꯭ꯔꯦ, ꯂꯧ ꯂꯤꯡꯕ ꯃꯤꯗꯨꯅ ꯑꯩꯈꯣꯏ ꯏꯆꯥ ꯑꯣꯏꯅ ꯀꯨꯝꯊꯔꯦ꯫ ꯍꯩꯕꯅꯦ ꯑꯩꯈꯣꯏ, ꯑꯦꯛꯁꯄꯥꯔꯠꯅꯤ꯫ ꯑꯩꯈꯣꯏꯅꯕꯨꯗꯤ ꯍꯩ꯫ ꯉꯥꯏꯈꯣ, ꯉꯥꯏꯈꯣ, ꯑꯩ ꯑꯝꯇ ꯂꯤꯡꯈꯤꯒꯦ, ꯉꯥꯏꯈꯣ꯫ ꯈ꯭ꯋꯥꯡꯒꯁꯦ ꯇꯦꯛꯇꯒꯤ ꯇꯧꯏ꯫ ꯃꯈꯣꯟꯁꯤꯁꯨ ꯐꯖꯕꯅ ꯐꯣꯏꯕꯤꯔꯝꯃꯤꯁꯦ꯫ ꯃꯈꯣꯟꯁꯤꯁꯨ ꯖꯕ꯭ꯔꯥ ꯉꯥꯛꯇ ꯉꯥꯏꯔꯦ꯫ ꯅꯠꯇ꯭ꯔꯗꯤ ꯖꯥꯡꯅ, ꯖꯥꯡ ꯖꯥꯡꯅ ꯂꯤꯡꯒꯗꯕ, ꯑꯩꯈꯣꯏ ꯈꯨꯠꯁꯦ ꯆꯕꯨꯛ ꯆꯕꯨꯛ ꯂꯥꯎꯅ꯫ ꯂꯧꯍꯣꯟꯁꯦ ꯅꯥꯄꯤ ꯃꯟꯕꯤ ꯌꯥꯗ꯭ꯔꯦ, ꯀꯩꯗꯧꯔꯨꯅꯤ? ꯃꯤꯉꯣꯟꯗ ꯊꯕꯛ ꯁꯨꯍꯟꯕ ꯍꯥꯏꯗꯣ ꯑꯗꯨꯅꯤꯗꯣ꯫ ꯅꯥꯄꯤ ꯉꯥꯛꯇ ꯇꯨ꯫ ꯁꯤꯅꯤꯅꯦ꯫ ꯂꯧꯍꯣꯟꯁꯦ ꯅꯥꯄꯤꯅ ꯍꯦꯜꯂꯤ ꯇꯨ꯫ ꯁꯤ ꯃꯜꯂ ꯃꯜꯂ ꯂꯤꯡꯕꯗꯗꯤ ꯂꯧꯁꯦ ꯄꯥꯡꯁꯜꯂꯣꯏꯕ ꯁꯨꯃꯥꯏꯅ ꯂꯤꯡꯕꯁꯦ꯫ ꯁꯤꯁꯦ ꯀꯃꯥꯏꯅ ꯇꯧꯔꯤ? ꯃꯥꯡꯉ ꯂꯣꯏꯔꯦ꯫ ꯌꯥꯎꯕ꯭ꯔꯣ ꯃꯁꯤꯗ? ꯃꯌꯥꯝ ꯄꯤꯊ ꯂꯩꯍꯧꯔꯦ ꯌꯦꯡꯉꯣ꯫ ꯐꯦꯟꯒ ꯃꯥꯟꯅꯔꯦ꯫ ꯑꯩ ꯁꯣꯝꯗ ꯐꯤꯕꯝ ꯁꯣꯛꯅ ꯂꯩꯔꯤ꯫ ꯑꯃꯨꯛꯀ ꯍꯥꯏꯔꯣ, ꯅꯪ ꯌꯥꯎꯔꯤꯗꯣ꯫ ꯇꯧꯔꯒ꯫ ꯇꯣ, ꯁꯤꯗ ꯌꯥꯝ ꯂꯤꯡꯉꯝꯃꯦ ꯑꯩꯈꯣꯏ꯫ ꯂꯧꯍꯣꯟꯁꯦ ꯅꯥꯄꯤ ꯉꯥꯛꯇ ꯌꯥꯎꯋꯦꯕ, ꯑꯗꯨꯅ ꯌꯥꯝꯅ ꯂꯤꯡꯕ ꯉꯝꯗꯦ꯫ ꯁꯤ ꯃꯣꯏꯅ ꯂꯤꯡꯉꯝꯃꯦ꯫ ꯁꯤꯒꯤ ꯂꯧꯐꯝꯁꯤꯃꯅ ꯃꯣꯏꯅ ꯂꯤꯡꯉꯝꯃꯦꯀꯣ꯫ ꯑꯗꯨꯒꯤ ꯑꯩꯈꯣꯏꯅ ꯁꯤꯅ ꯍꯧꯖꯤꯛ ꯑꯩꯈꯣꯏꯅ ꯂꯤꯡꯉꯦ꯫ ꯅꯥꯄꯤ ꯃꯟꯕ ꯑꯃ ꯆꯪꯉꯦ, ꯃꯤ ꯑꯃꯅ ꯐꯝꯃ ꯅꯥꯄꯤ ꯃꯟ ꯂꯩꯔꯦꯕ, ꯑꯗꯨꯅ ꯌꯥꯝ ꯌꯥꯡꯅ ꯂꯤꯡꯁꯟꯗ꯭ꯔꯦ꯫ ꯁꯤꯃꯨꯛꯀ ꯂꯤꯡꯉꯦ, ꯍꯌꯦꯡ ꯑꯇꯩ ꯑꯃꯨꯛ ꯂꯤꯡꯉꯅꯤ꯫ ꯀꯥꯔꯒꯦ ꯍꯧꯖꯤꯛ꯫ ꯅꯅꯥꯎꯕꯁꯨ ꯄꯨꯔ ꯂꯥꯛꯑꯝꯃꯦ ꯃꯣꯅꯣꯅ꯫ ꯅꯨꯡꯗꯥꯡ ꯑꯃꯨꯛ ꯁꯔꯦꯡ ꯊꯣꯡꯗꯣꯏꯅꯤ꯫ ꯀꯦꯃꯦꯔꯥ ꯌꯥꯎꯔꯅꯦꯅ ꯑꯩꯈꯣꯏ ꯅꯥꯎꯅ ꯏꯀꯥꯏꯅ ꯂꯣꯠꯆꯔꯤ꯫ ꯑꯩꯅ ꯍꯥꯏꯕ, ꯌꯨꯝꯒꯤ ꯊꯕꯛ ꯁꯨꯕꯕꯨ ꯀꯔꯤ ꯏꯀꯥꯏꯒꯦ ꯍꯥꯏꯅ꯫ ꯌꯨꯝꯒꯤ ꯊꯕꯛ ꯁꯨꯔꯤꯅꯦ, ꯑꯩꯈꯣꯏ ꯃꯤ ꯃꯌꯨꯝꯗ ꯁꯨꯕ ꯆꯠꯄꯁꯨ ꯅꯠꯇꯦ꯫ ꯑꯗꯣ ꯏꯁꯥꯒꯤꯗꯣ ꯀꯩꯒꯤ ꯏꯀꯥꯏꯗꯣꯏꯕ? ꯂꯩꯁꯜꯂꯅꯤ ꯍꯥꯏꯕꯅꯦ ꯀꯤꯔꯤꯕꯗꯨ꯫ ꯑꯩꯗꯤ ꯑꯗꯨ ꯏꯔꯣꯏꯔꯨꯔꯦ꯫ ꯐꯤꯒꯅꯦ ꯑꯃ ꯃꯣꯠꯇꯅ ꯂꯤꯡꯉꯤ꯫ ꯍꯥꯟꯅ ꯃꯃꯥꯅ ꯂꯧ ꯂꯤꯡꯕꯗꯗꯤ ꯈꯪꯉꯕ, ꯃꯣꯏ ꯐꯤꯁꯤꯡꯗꯣ ꯑꯃꯠꯇ ꯃꯣꯠꯇꯦ꯫ ꯑꯩꯗꯤꯕ ꯂꯧꯕꯨꯛꯇꯕꯨ ꯀꯨꯝꯃꯗꯤ ꯑꯩꯈꯣꯏ ꯃꯥꯅ ꯃꯊꯨꯟꯅꯤꯅ ꯑꯩꯅ ꯍꯥꯟꯅ ꯂꯧ ꯂꯤꯡꯒꯦ, ꯂꯧ ꯃꯌꯥꯝ ꯂꯤꯡꯉꯛꯑꯦꯕꯀꯣ꯫ ꯂꯧ ꯂꯤꯡꯉꯛꯑꯦ ꯍꯥꯟꯅ ꯌꯥꯝꯅ꯫ ꯍꯥꯟꯅ ꯑꯩꯈꯣꯏ ꯃꯃꯥꯅꯅꯦ ꯂꯧ ꯂꯤꯡꯉꯛꯏ ꯀꯥꯟꯗꯗꯤ ꯆꯣꯡꯊꯔ ꯆꯣꯡꯊꯔ ꯆꯦꯜꯂ ꯆꯦꯜꯂ ꯃꯊꯨꯟꯗꯣ ꯏꯟꯅꯔ ꯏꯟꯅꯔ ꯂꯧ ꯌꯥꯝ ꯂꯤꯡꯉꯛꯑꯦꯕ꯫ ꯑꯗꯩ ꯆꯥꯎꯔꯕꯨꯁꯨ ꯃꯃꯥ ꯂꯧ ꯂꯤꯡꯕꯗ ꯑꯗꯨꯝ ꯌꯥꯎꯔꯦꯕ꯫ ꯑꯩꯈꯣꯏ ꯃꯥꯗꯤ ꯍꯥꯟꯅ ꯂꯧ ꯂꯤꯡꯉꯦꯕ꯫ ꯑꯗꯨꯅ ꯈꯔꯗꯤ ꯍꯩꯌꯦ ꯑꯗꯨꯝ꯫ ꯉꯁꯤ ꯃꯤ ꯂꯥꯛꯇ꯭ꯔꯒ ꯂꯤꯡꯗꯕꯗ ꯀꯥꯟꯅꯔꯦ꯫ ꯏꯅꯦꯝꯕꯣꯛꯅ ꯅꯥꯄꯤ ꯃꯜꯂꯦ, ꯑꯗꯨꯒ ꯑꯩꯈꯣꯏꯅ ꯂꯧ ꯂꯤꯡꯉꯦꯕ꯫ ꯍꯨꯃꯥꯡ ꯂꯣꯏꯔꯦ꯫ ꯅꯨꯃꯤꯠ ꯂꯩꯔꯤꯗ ꯃꯌꯥꯝ ꯑꯃ, ꯑꯩꯈꯣꯏ ꯉꯜꯂꯤ ꯑꯩꯈꯣꯏꯅ ꯆꯠꯂꯨꯏꯗꯣ ꯃꯇꯝꯗꯣ꯫ ꯅꯨꯃꯤꯠ ꯃꯌꯥꯝ ꯂꯩꯔꯤ꯫ ꯑꯗꯨꯁꯨ ꯌꯨꯝꯒꯤ ꯊꯕꯛꯁꯨ ꯂꯣꯏꯁꯤꯜꯂꯅꯤ ꯍꯧꯖꯤꯛ꯫ ꯑꯗꯣ ꯅꯨꯡꯗꯥꯡꯗꯤ ꯁꯔꯦꯡ ꯊꯣꯡꯗꯣꯏꯅꯤ꯫ ꯌꯨꯝ ꯌꯧꯔꯦ꯫ ꯅꯅꯥꯎꯕꯁꯨ ꯀꯞꯄꯦꯅ ꯍꯥꯏꯔꯝꯃꯦꯕ꯫ ꯑꯗꯨꯅꯦ꯫ ꯅꯣꯡꯃꯗꯣ ꯀꯩꯗꯧꯉꯩ ꯂꯥꯛꯀꯗꯒꯦ? ꯈꯥꯡꯕ ꯋꯥꯔꯦ ꯑꯩꯗꯤ ꯅꯪꯕꯨ ꯅꯨꯡꯁꯤꯕꯅ꯫ ꯊꯥꯏꯅꯒꯤ ꯏꯁꯩ ꯑꯃ ꯇꯥꯏꯌꯦ, ꯑꯥꯗ ꯃꯥꯏꯛꯇ ꯊꯥꯔꯛꯏꯌꯦ ꯏꯁꯩ ꯑꯃ꯫ ꯄꯞ ꯄꯞ ꯀꯥꯔꯦ, ꯑꯗꯨꯒ ꯁꯟꯗꯥ ꯇꯥꯁꯜꯂꯛꯑꯦ꯫ ꯑꯗꯨ ꯊꯥꯎꯃꯩ ꯊꯥꯗꯣꯛꯑꯅꯤ꯫ ꯁꯟꯗꯥ ꯑꯗꯨꯝ ꯇꯥꯁꯜꯂꯛꯑꯦ ꯃꯇꯝꯁꯦ꯫ ꯑꯗꯨꯝ ꯊꯥꯎꯃꯩ ꯊꯥꯕ ꯌꯥꯔꯦ꯫ ꯁꯤꯅ ꯂꯥꯏ ꯈꯨꯔꯨꯝꯃꯨꯔꯅꯤ꯫ ꯑꯗꯨ ꯊꯥꯎꯃꯩ ꯊꯥꯕꯁꯨ ꯂꯣꯏꯔꯦ, ꯑꯗꯨꯒ ꯗꯤꯟꯅꯔ ꯇꯧꯅꯕꯒꯤ ꯆꯥꯛꯈꯨꯝꯗ ꯆꯪꯉꯛꯑꯦꯀꯣ꯫ ꯅꯨꯡꯗꯥꯡꯒꯤ ꯆꯥꯛ ꯊꯣꯡꯉꯒꯦ ꯍꯥꯏꯅ꯫ ꯑꯗꯣ ꯉꯁꯤ ꯗꯤꯟꯅꯔꯁꯤꯗꯤ ꯁꯔꯦꯡꯁꯦ ꯑꯣꯏꯅ ꯊꯣꯡꯉꯅꯤ꯫ ꯉꯁꯥꯏ ꯌꯣꯟꯕ ꯂꯥꯛꯄꯅꯦ ꯌꯨꯝꯗ, ꯑꯗꯩ ꯂꯧꯍꯧꯔꯤꯅꯦꯕ꯫ ꯁꯔꯦꯡꯁꯦ ꯑꯣꯏꯅ ꯇꯧꯔꯅꯤ꯫ ꯑꯗꯨꯒ ꯑꯩꯒꯤ ꯚꯤꯗꯤꯑꯣꯁꯤ ꯃꯌꯥꯝ ꯃꯇꯥꯡꯁꯤꯒ ꯂꯣꯏꯁꯤꯟꯖꯔꯒꯦ꯫ ꯑꯩꯒꯤ ꯚꯤꯗꯤꯑꯣꯁꯤꯕꯨ ꯃꯌꯥꯝꯅ ꯁꯞꯄꯣꯔꯠ ꯇꯧꯕꯤꯔꯝꯃꯨ꯫ ꯕꯥꯏ ꯕꯥꯏ꯫